ꯍꯦ ꯇꯥꯏꯕꯪ ꯃꯄꯨ, ꯅꯆꯥꯕꯨ ꯍꯧꯖꯤꯛ ꯐꯥꯎꯕ ꯍꯤꯡꯍꯟꯕꯤꯔꯤꯁꯤꯕꯨ ꯅꯍꯥꯛꯀꯤ ꯀꯔꯝꯕ ꯊꯃꯣꯏꯅꯣ? ꯑꯩꯕꯨ ꯀꯌꯥꯃꯨꯛ ꯌꯥꯝꯅ ꯄꯥꯞ ꯆꯦꯜꯂꯛꯄ ꯃꯤ ꯑꯣꯏꯔꯕꯖꯥꯠꯅꯣ? ꯍꯟꯗꯛꯀꯤ ꯃꯄꯣꯛꯁꯤꯗ ꯑꯩꯕꯨ ꯁꯥ ꯉꯥꯗ ꯑꯣꯠꯄꯒꯨꯝ ꯑꯣꯠꯄꯤꯔꯤꯕꯁꯤꯕꯨ ꯀꯩꯒꯤꯅꯣ? ꯍꯧꯖꯤꯛꯇꯤ ꯃꯍꯥꯛꯄꯨ ꯁꯣꯟꯗꯨꯅ ꯀꯞꯆꯕꯒꯤ ꯄꯥꯡꯒꯜꯁꯨ ꯂꯩꯖꯗ꯭ꯔꯦ꯫ ꯃꯍꯥꯛꯅ ꯑꯩꯕꯨ ꯅꯤꯡꯁꯤꯡꯂꯝꯈꯤꯗ꯭ꯔꯥ ꯍꯥꯏꯕ ꯐꯥꯎ ꯆꯤꯡꯅꯁꯜꯂꯛꯏ꯫ ꯃꯍꯥꯛꯀꯤ ꯋꯥꯈꯜ ꯈꯜꯂꯨꯕꯗꯅ ꯍꯦꯟꯅ ꯑꯩꯕꯨ ꯆꯩꯅꯥ ꯄꯤꯖꯕ ꯑꯣꯏꯅ ꯊꯣꯛꯂꯦ꯫ ꯑꯩꯒꯤ ꯋꯥꯈꯜ ꯊꯃꯣꯏꯁꯤꯗꯒꯤ ꯃꯍꯥꯛꯄꯨ ꯀꯥꯎꯈꯤꯅꯕ ꯑꯩꯕꯨ ꯅꯅꯥꯛꯇ ꯊꯝꯕꯤꯔꯣ꯫ ꯁꯤꯃꯇꯪꯗꯤ ꯄꯤꯕꯤꯌꯨ ꯅꯆꯥꯗ꯫ ꯑꯩ ꯇꯁꯦꯡꯅ ꯍꯤꯡꯕ ꯋꯥꯔꯦ꯫ ꯑꯩ ꯍꯤꯡꯒꯦ ꯍꯥꯏꯅ ꯁꯨꯈꯜ ꯈꯟꯗ꯭ꯔꯦ꯫ ꯃꯍꯥꯛꯀ ꯊꯦꯡꯅꯔꯨꯕꯗꯒꯤ ꯑꯩꯒꯤ ꯄꯨꯟꯁꯤꯅ ꯍꯤꯡꯕꯒꯤ ꯃꯍꯥꯎ ꯈꯔ ꯈꯖꯤꯛ ꯈꯪꯖꯈꯤꯕꯗꯨꯅ ꯑꯩ ꯄꯦꯟꯊꯣꯛꯆꯔꯒꯦ꯫ ꯃꯥꯒꯤꯗꯃꯛ ꯑꯩꯒꯤ ꯊꯋꯥꯏ ꯑꯁꯤ ꯀꯠꯊꯣꯛꯈꯤꯕꯗ ꯑꯩꯒꯤ ꯏꯐꯝꯗ ꯆꯤꯡꯅꯕ ꯑꯝꯇ ꯂꯩꯇ꯭ꯔꯦ꯫